ꯆꯦꯟ ꯃꯃꯥꯗ ꯑꯃꯨꯛ ꯑꯃꯨꯛꯁꯨ ꯌꯦꯡꯉꯤ꯫ ꯐꯣꯟ ꯑꯗꯨ ꯃꯤꯁ ꯀꯣꯜ ꯇꯥꯈ꯭ꯔꯦ꯫ ꯉꯥꯟꯕ ꯑꯃꯨꯛꯁꯨ ꯇꯧꯁꯤꯜꯂꯤ꯫ ꯆꯥꯛ ꯊꯣꯡꯂꯝꯕꯤ ꯁꯥꯟꯇꯤ ꯃꯆꯥꯗ ꯌꯦꯡꯈꯠꯂꯛꯏ, ꯑꯗꯨꯒ, "ꯆꯦꯟ, ꯀꯩꯅꯣ ꯐꯣꯟꯗꯣ ꯄꯥꯏꯈꯠꯂꯣꯗꯅ꯫" ꯆꯦꯟ ꯏꯛ ꯑꯥ ꯇꯧꯔꯒ ꯍꯥꯏꯔꯛꯏ, "ꯍꯣꯏ ꯃꯥ, ꯑꯧ꯫" ꯁꯥꯟꯇꯤꯅ, "ꯏꯃꯥ, ꯆꯥ ꯑꯝꯇ ꯂꯣꯏꯁꯤꯟꯈꯤꯒꯦꯀꯣ꯫" ꯆꯦꯟꯅ, "ꯏꯃꯥ, ꯑꯩ ꯀꯥꯗ ꯉꯥꯏꯍꯥꯛꯇ ꯄꯣꯊꯥꯔꯨꯈꯤꯒꯦ" ꯍꯥꯏꯔꯒ ꯐꯣꯟ ꯑꯗꯨ ꯄꯨꯔꯒ ꯆꯪꯈꯤ꯫ ꯆꯦꯟ ꯉꯥꯟꯕꯗ ꯀꯣꯜ ꯇꯧꯁꯤꯔꯥ ꯇꯧꯔꯣꯏꯁꯤꯔꯥ ꯈꯜꯂꯒ ꯂꯩꯔꯤꯉꯩ, ꯉꯥꯟꯕ ꯑꯃꯨꯛꯀꯁꯨ ꯀꯣꯜ ꯇꯧꯔꯛꯏ꯫ ꯉꯥꯟꯕꯅ, "ꯍꯜꯂꯣ?" ꯆꯦꯟꯅ, "ꯇꯥꯏꯌꯦ꯫" ꯉꯥꯟꯕ, "ꯀꯩꯗꯧꯔꯤꯒꯦ?" "ꯀꯩꯁꯨꯝ ꯇꯧꯗꯤꯌꯦ, ꯍꯤꯞꯂꯝꯕꯅꯦ꯫" "ꯑꯣꯍꯣ꯫" ꯑꯅꯤꯗꯨ ꯑꯃꯨꯛ ꯑꯃꯨꯛꯁꯨ ꯂꯦꯞꯄꯤ꯫ ꯆꯦꯟꯅ, "ꯗꯗꯥꯁꯦ ꯆꯍꯤ ꯀꯌꯥꯃꯨꯛ ꯁꯨꯔꯒꯦ? ꯁꯨꯝ ꯍꯪꯕꯅꯤꯀꯣ, ꯈꯪꯗꯗꯅ꯫" "18ꯃꯨꯛ ꯁꯨꯔꯦ꯫" "ꯑꯣ, ꯅꯪꯗꯤ ꯀꯌꯥ?" "16꯫" "ꯑꯗꯨꯗꯤ ꯅꯪ ꯍꯟꯗꯛ ꯃꯦꯇ꯭ꯔꯤꯛ ꯊꯥꯗꯣꯏ ꯅꯠꯇ꯭ꯔꯣ?" "ꯍꯣꯏ꯫" "ꯑꯗꯨꯗꯤ ꯂꯥꯏꯔꯤꯛ ꯀꯟꯅ ꯄꯥꯒꯗꯕꯅꯤꯀꯣ꯫" "ꯍꯣꯏ꯫" "ꯗꯗꯥꯁꯨ ꯂꯥꯏꯔꯤꯛ ꯀꯟꯅ ꯄꯥꯎꯀꯣ꯫" "ꯄꯥꯗꯣꯏꯅꯦ꯫" ꯉꯥꯟꯕꯅ, "ꯑꯦꯛꯖꯥꯝ ꯇꯧꯒꯗꯕ ꯈꯤꯇꯪ ꯉꯥꯏꯔꯕꯅꯤꯅ ꯂꯥꯏꯔꯤꯛ ꯇꯧꯔꯒ ꯂꯩꯒꯗꯕꯅꯤꯀꯣ꯫ ꯅꯃꯥꯟꯅꯕꯤꯁꯤꯡꯒ ꯄꯨꯜꯂꯒ ꯂꯩꯕ ꯌꯥꯕ ꯃꯇꯝ ꯅꯠꯇꯦꯕꯀꯣ꯫" "ꯍꯣꯏ ꯗꯗꯥ꯫" "ꯆꯦꯟ, ꯇꯥꯕ꯭ꯔꯣ? ꯆꯥꯛ ꯆꯥꯔꯁꯦ꯫ ꯅꯪ ꯄꯥꯕꯨꯡꯁꯨ ꯂꯥꯛꯑꯦ, ꯆꯥꯛ ꯆꯥꯅꯕ ꯇꯧꯔꯁꯤꯀꯣ꯫" ꯁꯥꯟꯇꯤꯅ ꯃꯆꯥꯗ ꯑꯣꯟꯁꯤꯜꯂꯒ ꯍꯥꯏꯔꯛꯄꯅꯤ꯫ ꯆꯦꯟꯅ, "ꯗꯗꯥ, ꯃꯃꯥꯅ ꯀꯧꯔꯦ, ꯀꯣꯜ ꯊꯝꯃꯒꯦ, ꯀꯣꯟꯅ ꯁꯥꯟꯅꯔꯁꯤꯀꯣ꯫" ꯉꯥꯟꯕꯅ, "ꯍꯣꯏ, ꯍꯣꯏ꯫" ꯆꯦꯟ ꯀꯣꯜ ꯊꯝꯈ꯭ꯔꯦ꯫ ꯉꯥꯟꯕꯗꯤ ꯀꯣꯜꯗꯣ ꯊꯝꯍꯟꯅꯤꯡꯗꯦ꯫ ꯑꯗꯨꯕꯨ ꯆꯦꯟꯅ ꯀꯣꯜ ꯀꯛꯈꯤꯕꯗꯨꯗ ꯃꯥꯁꯨ ꯃꯁꯥꯒꯤ ꯃꯊꯧ ꯇꯧꯅꯕ ꯇꯧꯔꯤ꯫ ꯇꯦꯕꯜ ꯃꯃꯥꯡꯗꯅꯤ꯫ ꯅꯣꯠꯕꯨꯛ ꯑꯃꯒ ꯇꯦꯛꯁꯕꯨꯛ ꯑꯃꯒ ꯄꯨꯊꯣꯛꯂꯒ ꯀꯔꯤ ꯀꯔꯤꯅꯣ ꯄꯥꯕ ꯍꯧꯏ꯫ ꯉꯥꯏꯍꯥꯛ ꯂꯩꯔꯒ ꯂꯥꯏꯔꯤꯛ ꯑꯗꯨ ꯈꯨꯝꯖꯤꯜꯂꯒ ꯐꯃꯨꯡꯗ ꯍꯤꯞꯄꯒ ꯍꯥꯏꯔꯛꯏ, "ꯀꯥꯟꯅꯗꯦ, ꯏꯇꯣꯒꯤ ꯃꯪꯂꯥꯟꯗ ꯉꯥꯏꯍꯥꯛ ꯇꯧꯖꯈꯤꯒꯦ꯫" ꯊꯥꯕꯜ ꯅꯨꯃꯤꯠꯇ ꯆꯦꯟꯅ ꯃꯣꯃꯣꯟ ꯅꯣꯛꯂꯒ ꯃꯉꯣꯟꯗ ꯗꯗꯥ ꯀꯧꯔꯒ ꯍꯪꯉꯛꯄꯗꯨ ꯅꯤꯡꯁꯤꯡꯂꯛꯏ꯫ ꯆꯦꯟꯅ, "ꯗꯗꯥ, ꯐꯣꯟꯗꯣ, ꯗꯗꯥ, ꯐꯣꯟꯗ ꯑꯣꯏꯅ ꯄꯥꯎ ꯑꯣꯏꯅ ꯐꯥꯎꯅꯁꯦ꯫ ꯕꯨꯕꯣꯛ ꯍꯣꯏ ꯈꯨꯟꯗꯗꯤ ꯌꯥꯝ ꯂꯥꯛꯀꯅꯨꯀꯣ꯫" ꯉꯥꯟꯕꯅ, "ꯍꯣꯏ, ꯍꯣꯏ, ꯂꯥꯛꯑꯔꯣꯏ, ꯅꯝꯕꯔꯁꯨ ꯄꯤꯔꯕꯅꯤꯅ꯫" ꯉꯥꯟꯕꯅ, "ꯑꯁ, ꯊꯥꯕꯜꯗꯣ ꯌꯥꯝ ꯅꯨꯡꯁꯤꯈ꯭ꯔꯦꯗ꯫" ꯉꯥꯟꯕꯅ, "ꯑꯁ, ꯌꯥꯝ ꯅꯨꯡꯁꯤꯈ꯭ꯔꯦꯗ꯫ ꯊꯥꯕꯜ ꯅꯨꯃꯤꯠꯀꯤ ꯈꯨꯐꯖꯗꯨꯗꯤ, ꯂꯩꯇ꯭ꯔꯦꯍꯦ, ꯁꯨꯁꯃꯤꯇꯥ ꯀꯆꯥ꯫ ꯑꯗꯨꯕꯨꯗꯤ ꯑꯩꯒꯤ ꯅꯨꯄꯤꯅꯤꯗꯅ," ꯍꯥꯏꯔꯒ ꯃꯣꯃꯣꯟ ꯅꯣꯛꯆꯩ꯫ ꯉꯥꯟꯕ ꯆꯦꯟꯒꯤ ꯋꯥꯈꯜꯗ ꯇꯧꯔꯤꯉꯩ ꯑꯅꯤꯇꯥ ꯂꯥꯛꯄꯗꯨ ꯈꯪꯍꯧꯗ꯭ꯔꯦ꯫ ꯑꯅꯤꯇꯥꯅ, "ꯏꯕꯨꯡꯉꯣ!" ꯑꯅꯤꯇꯥꯅ ꯀꯧꯔꯤꯕꯗꯨ ꯐꯃꯨꯡꯗꯒꯤ ꯈꯔ ꯆꯠꯊꯣꯛꯑꯒ ꯍꯥꯏꯕꯅꯤ꯫ ꯑꯅꯤꯇꯥꯅ ꯀꯧꯕꯗꯨ ꯇꯥꯔꯛꯇꯕꯗꯨꯗ ꯈꯣꯟ ꯀꯜꯂꯞ ꯀꯧꯖꯩ꯫ "ꯏꯕꯨꯡꯉꯣ, ꯇꯥꯕ꯭ꯔꯣ ꯅꯪꯕꯣ? ꯀꯔꯤꯅꯣꯃꯤ ꯃꯁꯤꯕꯣ?" ꯉꯥꯟꯕ ꯈꯪꯄ꯭ꯔꯦꯛ ꯈꯪꯅ, "ꯏꯃꯥ!" ꯑꯅꯤꯇꯥꯅ, "ꯀꯩꯗꯧꯔꯒꯦ ꯏꯕꯨꯡꯉꯣ?" ꯉꯥꯟꯕꯅ, "ꯏꯃꯥꯅ ꯀꯧꯔꯤꯗꯣ ꯈꯔ ꯇꯞꯅ ꯀꯧꯕ ꯌꯥꯗ꯭ꯔꯣ?" "ꯅꯃꯥ ꯑꯩꯅ ꯀꯧꯕꯗꯤ ꯏꯆꯥꯅ ꯇꯥꯕꯤꯕꯅꯤꯅ꯫ ꯀꯩ ꯋꯥꯈꯜꯒꯤ ꯃꯪꯉꯤꯅꯣꯕ?" "ꯀꯣꯟꯅ, ꯀꯣꯟꯅ ꯈꯪꯉꯛꯀꯅꯤꯗ ꯏꯃꯥ꯫ ꯍꯧꯖꯤꯛꯇꯤ ꯌꯥꯗ꯭ꯔꯣ?" "ꯍꯧꯖꯤꯛꯇꯤ ꯌꯥꯗꯤꯌꯦ꯫ ꯃꯇꯝꯗꯣ ꯌꯧꯔꯀꯥꯟꯗ ꯑꯩ ꯍꯥꯏꯕꯤꯔꯛꯀꯦꯕ꯫" "ꯍꯣ, ꯐꯔꯦꯁꯦ꯫ ꯏꯆꯥꯕꯨ ꯀꯩꯗꯧꯔꯝꯃꯤꯅꯣ?" "ꯂꯥꯏꯔꯤꯛ ꯇꯧꯔꯝꯕꯅꯤ꯫ ꯑꯗꯨꯗ ꯑꯩ ꯉꯥꯏꯍꯥꯛ ꯍꯤꯞꯀꯦꯅ ꯐꯃꯨꯡꯗ ꯂꯥꯛꯄꯅꯦ꯫" "ꯍꯌꯦꯡꯗꯣ ꯅꯗꯣꯝꯆꯥ ꯍꯣꯏꯗ ꯆꯠꯂꯨꯒꯗꯕꯅꯤꯀꯣ꯫" "ꯍꯣꯏ, ꯍꯣꯏ꯫" ꯑꯅꯤꯇꯥꯁꯨ ꯆꯠꯈ꯭ꯔꯦ꯫ ꯅꯨꯃꯤꯠꯇꯨ ꯑꯁꯨꯝꯅ ꯍꯧꯈ꯭ꯔꯦ꯫ ꯀ꯭ꯂꯥꯁ 10ꯒꯤ ꯃꯦꯇ꯭ꯔꯤꯛ ꯑꯦꯛꯖꯥꯝ ꯅꯨꯃꯤꯠꯅꯤ꯫ ꯀ꯭ꯂꯥꯁ ꯍꯣꯜꯗꯅꯤ꯫ ꯆꯦꯟ ꯃꯥꯅ ꯑꯍꯩꯕꯁꯤꯡ ꯑꯗꯨ ꯃꯊꯪ ꯃꯅꯥꯎ ꯅꯥꯏꯅ ꯏꯔꯝꯃꯤ꯫ ꯂꯣꯏꯔ ꯃꯇꯨꯡ ꯑꯦꯛꯖꯥꯝ ꯁ꯭ꯀ꯭ꯔꯤꯞ ꯑꯗꯨ ꯀ꯭ꯂꯥꯁꯇꯨꯗ ꯇꯥꯔꯤꯕ ꯑꯣꯖꯥ ꯑꯗꯨꯗ ꯄꯤꯔꯝꯃꯤ꯫ ꯆꯦꯟꯅ, "ꯗꯗꯥ, ꯀꯩꯅꯣ ꯁ꯭ꯀꯨꯜ ꯒꯦꯠꯇ ꯂꯩꯔꯝꯃꯤꯁꯤꯕꯣ? ꯏꯀꯥꯏꯌꯦ ꯏꯃꯥꯟꯅꯕꯤ ꯃꯃꯥꯡꯁꯤꯗ꯫" ꯉꯥꯟꯕ ꯅꯣꯛꯐꯦꯠ ꯇꯧꯔꯒ, "ꯆꯦꯟ, ꯂꯥꯛꯑꯣ, ꯂꯥꯛꯑꯣ꯫ ꯑꯩꯅ ꯅꯪ ꯂꯧꯕ ꯂꯥꯛꯏꯁꯦ ꯋꯥ ꯈꯔ ꯍꯥꯏꯒꯦꯅ ꯇꯧꯕ꯫" ꯆꯦꯟ ꯏꯉꯛ ꯉꯛꯅ, "ꯑꯦ, ꯀꯩ ꯋꯥ?" ꯉꯥꯟꯕꯅ, "ꯑꯁꯤꯗ ꯂꯝꯍꯥꯡꯍꯣꯏ ꯀꯩꯕꯣꯏ ꯇꯧꯕꯁꯦ, ꯑꯁꯤꯗ ꯐꯝꯂꯒ ꯑꯣꯏꯅ ꯍꯥꯏꯒꯦꯕ꯫ ꯂꯥꯛꯑꯣ, ꯂꯥꯛꯑꯣ꯫" "ꯍꯣꯏ꯫" ꯃꯐꯝ ꯑꯗꯨꯗ ꯑꯅꯤꯃꯛ ꯌꯧꯕꯒ ꯐꯝꯊꯔꯝꯃꯤ꯫ ꯑꯅꯤꯗꯨ ꯋꯥ ꯃꯆꯦꯠ ꯑꯃꯠꯇ ꯉꯥꯡꯅꯗꯦ꯫ ꯑꯆꯤꯛꯄ ꯑꯗꯨ ꯊꯨꯒꯥꯏꯔꯒ ꯉꯥꯟꯕꯅ, "ꯆꯦꯟ, ꯆꯦꯟ, ꯀꯩꯅꯣꯝ ꯍꯥꯏꯒꯦ꯫ ꯅꯪ ꯃꯨꯟꯅ ꯈꯜꯂꯒ ꯈꯨꯝꯃꯛꯎꯀꯣ꯫ ꯑꯩꯅ ꯁꯤ ꯍꯥꯏꯔꯦꯅ ꯋꯥꯔꯧꯕ ꯇꯧꯒꯅꯣꯕ ꯀꯣ꯫" "ꯍꯣꯏ ꯗꯗꯥ꯫" "ꯆꯦꯟ, ꯑꯩꯅ ꯅꯪ ꯎꯈꯤꯕ ꯃꯤꯀꯨꯞꯇꯨꯗꯒꯤ ꯊꯃꯣꯏꯗ ꯏꯍꯨꯜ ꯑꯃ ꯐꯥꯎꯔꯛꯈꯤ꯫" ꯆꯦꯟ ꯏꯉꯛ ꯉꯛꯅ, "ꯀꯔꯝꯕ ꯏꯍꯨꯜ?" ꯉꯥꯟꯕꯅ, "ꯊꯃꯣꯏꯁꯤꯅ ꯅꯪꯕꯨ ꯅꯨꯡꯁꯤꯔꯒ ꯑꯗꯨꯝ ꯂꯩ꯫ ꯀꯥꯎꯒꯦ ꯍꯥꯏꯕꯁꯨ ꯉꯝꯗꯦ꯫ ꯅꯪꯕꯨ ꯑꯩꯒꯤ ꯊꯃꯣꯏꯒꯤ ꯀꯥꯈꯟꯁꯤꯗ ꯅꯪꯇꯕꯨꯅꯦ ꯂꯩꯔꯤꯁꯦ꯫ ꯑꯩꯅ ꯅꯨꯡꯁꯤꯔꯤꯕꯒꯤ ꯃꯔꯝꯗꯤ ꯅꯪꯒꯤ ꯆꯝꯂꯕ ꯊꯃꯣꯏꯗꯨꯗ ꯉꯥꯎꯖꯈꯤꯕꯅꯦ꯫ ꯅꯪ ꯃꯨꯟꯅ ꯈꯜꯂꯨꯀꯣ ꯆꯦꯟ, ꯗꯗꯥꯅ ꯁꯤ ꯍꯥꯏꯌꯦꯅ ꯁꯥꯎꯕ ꯇꯧꯒꯅꯨꯀꯣ꯫" ꯆꯦꯟ ꯉꯥꯏꯍꯥꯛ ꯈꯜꯂꯤ꯫ ꯆꯦꯟꯁꯨ ꯉꯥꯟꯕꯕꯨ ꯇꯨꯃꯤꯟꯅ ꯅꯨꯡꯁꯤꯔꯤꯕꯅꯤ꯫ ꯅꯨꯄꯤꯒꯤ ꯃꯄꯣꯛꯇ ꯄꯣꯛꯂꯨꯕꯅ ꯐꯣꯡꯕ ꯉꯝꯖꯗ꯭ꯔꯤꯕꯅꯤ꯫ ꯆꯦꯟ ꯏꯀꯥꯏꯅ, "ꯗꯗꯥ, ꯑꯩꯁꯨ ꯌꯥꯏꯌꯦ꯫ ꯑꯗꯨ ꯗꯗꯥ, ꯌꯨꯝ ꯍꯜꯂꯁꯤꯔꯥ? ꯗꯗꯥꯒꯤ ꯋꯥꯁꯨ ꯍꯥꯏꯔꯕꯅꯤꯅ꯫" ꯉꯥꯟꯕ ꯊꯃꯣꯏ ꯄꯦꯟꯅ ꯅꯣꯛꯆꯩ꯫ "ꯍꯣꯏ, ꯍꯣꯏ, ꯂꯥꯛꯑꯣ, ꯂꯥꯛꯑꯣ꯫ ꯑꯩꯒꯤ ꯅꯨꯡꯁꯤꯕꯤ ꯑꯣꯏꯔꯕꯅꯤꯅ ꯊꯣꯏ ꯀꯧ ꯇꯥꯔꯦ ꯗꯗꯥ꯫" ꯆꯟꯁꯨ ꯏꯀꯥꯏꯅ, "ꯍꯣꯏ ꯗꯗꯥ꯫" ꯉꯥꯟꯕ, "ꯊꯤꯟꯕꯤꯔꯝꯂꯒꯦ, ꯂꯥꯛꯑꯣ, ꯂꯥꯛꯑꯣ" ꯍꯥꯏꯗ ꯃꯥꯒꯤ ꯀꯥꯔ ꯑꯗꯨꯗ ꯆꯟꯕꯨ ꯃꯌꯨꯝ ꯐꯥꯎ ꯊꯤꯟꯕꯤꯔꯛꯑꯝꯃꯤ꯫ ꯆꯟꯅ, "ꯗꯗꯥ, ꯂꯩꯍꯧꯔꯒꯦꯀꯣ꯫ ꯗꯗꯥꯁꯨ ꯌꯦꯡꯉ ꯌꯦꯡꯉꯒ ꯆꯠꯂꯣ꯫" "ꯍꯣꯏ, ꯍꯣꯏ꯫" ꯆꯟꯁꯨ ꯌꯨꯝꯗ ꯆꯪꯉꯛꯏ꯫ ꯆꯟ ꯏꯃꯨꯡꯗ ꯍꯦꯛ ꯌꯧꯕꯒ, "ꯃꯥ! ꯃꯥ! ꯇꯥꯕ꯭ꯔꯣ?" "ꯂꯩꯇ ꯃꯥꯜꯂꯦ, ꯀꯧꯕꯁꯨ ꯇꯥꯗꯦ꯫ ꯀꯗꯥꯏ ꯆꯠꯈ꯭ꯔꯤꯖꯥꯠꯅꯣ ꯑꯩꯗꯤꯕꯨꯀꯣ? ꯑꯩ ꯍꯜꯂꯛꯄꯒꯅꯦ ꯍꯦꯛꯇ ꯂꯩꯔꯝꯃꯣꯏꯗꯕꯅꯦ꯫" ꯉꯥꯏꯍꯥꯛ ꯂꯩꯔꯒ ꯁꯥꯟꯇꯤꯒ ꯑꯔꯨꯟꯒꯁꯨ ꯂꯨꯍꯣꯡꯕ ꯆꯠꯂꯨꯕꯗꯒꯤ ꯍꯜꯂꯛꯂꯝꯃꯤ꯫ ꯑꯔꯨꯟꯅ, "ꯆꯟ!" ꯆꯟ ꯄꯩꯊꯣꯛꯂꯒ, "ꯄꯥꯕꯨꯡ, ꯅꯪ ꯌꯥꯝ ꯐꯠꯇꯦ ꯆꯣ꯫" "ꯀꯩꯗꯧꯔꯒꯦ?" "ꯑꯩ ꯍꯜꯂꯛꯄꯒ ꯄꯥꯕꯨꯡꯁꯨ ꯂꯩꯔꯝꯗꯦ꯫ ꯑꯗꯣ ꯂꯩꯔꯝꯗ꯭ꯔꯤꯁꯦ ꯀꯗꯥꯏ ꯆꯠꯂꯨꯏꯅꯣ?" ꯁꯥꯟꯇꯤꯅ, "ꯃꯃꯥꯒ ꯄꯥꯕꯨꯡꯒꯁꯦ ꯅꯗꯣꯝꯆꯥꯒꯤ ꯃꯆꯥꯗꯣ ꯈꯪꯉꯤꯗꯅ, ꯉꯁꯤ ꯂꯨꯍꯣꯡꯕꯅꯦ, ꯑꯗꯨꯒꯤ ꯉꯥꯏꯍꯥꯛ ꯌꯥꯎꯔꯨꯗ꯭ꯔꯗꯤ ꯐꯖꯗꯦꯅ ꯆꯠꯂꯨꯕꯅꯦ꯫" "ꯑꯣ꯫" ꯑꯔꯨꯟꯅ, "ꯂꯥꯛꯑꯣ, ꯂꯥꯛꯑꯣ, ꯏꯃꯨꯡ ꯆꯪꯉꯁꯤ꯫ ꯅꯃꯥꯒ ꯍꯌꯦꯡ ꯂꯥꯏꯒꯤ ꯀꯩ ꯀꯩꯅꯣ ꯂꯩꯔꯨꯅꯕ꯫" "ꯍꯣꯏ, ꯄꯥꯕꯨꯡ꯫" ꯃꯄꯥ ꯃꯆꯥꯗꯨ ꯏꯃꯨꯡꯗ ꯆꯪꯈ꯭ꯔꯦ꯫ ꯁꯥꯟꯇꯤꯁꯨ ꯆꯪꯂꯛꯏ꯫ ꯁꯥꯟꯇꯤꯅ, "ꯆꯟ, ꯂꯥꯛꯑꯣ, ꯍꯌꯦꯡꯒꯤ ꯂꯥꯏꯒꯤ ꯄꯣꯠꯆꯩꯁꯤꯡꯗꯣ ꯂꯩꯔꯨꯔꯁꯦ꯫ ꯅꯨꯡꯗꯥꯡ ꯇꯥꯔꯗꯤ ꯅꯨꯡꯉꯥꯏꯔꯔꯣꯏꯕ꯫" "ꯍꯣꯏ, ꯃꯥ꯫" ꯆꯟ ꯑꯔꯨꯟꯒꯤ ꯅꯥꯛꯇ ꯂꯥꯛꯑꯒ ꯍꯥꯏꯔꯛꯏ, "ꯄꯥꯕꯨꯡ, ꯑꯩꯈꯣꯏ ꯑꯃꯨꯛ ꯆꯠꯂꯨꯈꯤꯒꯦꯀꯣ꯫" "ꯍꯣꯏ, ꯍꯣꯏ꯫" ꯆꯟꯒ ꯁꯥꯟꯇꯤꯒꯁꯨ ꯍꯌꯦꯡꯒꯤ ꯂꯥꯏꯒꯤ ꯄꯣꯠꯆꯩꯁꯤꯡ ꯂꯩꯔꯨꯅꯕ ꯆꯠꯂꯤꯕꯅꯤ꯫ ꯆꯟ, "ꯃꯥ, ꯃꯃꯥꯅ ꯑꯗꯨꯝ ꯂꯩꯔꯣꯀꯣ꯫ ꯑꯩꯗꯣ ꯈꯟꯕꯁꯨ ꯍꯩꯔꯣꯏꯕ ꯂꯥꯏꯒꯤꯗꯣꯀꯣ꯫" "ꯍꯣꯏ, ꯍꯣꯏ꯫" ꯁꯥꯟꯇꯤ ꯂꯥꯏꯒꯤ ꯂꯩꯒꯗꯕ ꯈꯔ ꯂꯩꯔꯒ ꯆꯟꯒ ꯌꯨꯝꯗ ꯍꯜꯂꯛꯏ꯫ ꯅꯣꯡꯉꯥꯜꯂꯦ꯫ ꯁꯥꯟꯇꯤ ꯉꯁꯤꯗꯤ ꯉꯟꯇꯥ ꯍꯧꯒꯠꯂꯒ ꯏꯔꯨ ꯃꯥꯏꯊꯖꯔꯒ ꯑꯁꯦꯡꯕ ꯐꯤꯖꯣꯜ ꯁꯦꯠꯂꯒ ꯂꯥꯏꯅꯤꯡꯊꯧ ꯁꯅꯥꯃꯍꯤ ꯏꯄꯥꯕꯨ ꯈꯨꯔꯨꯝꯖꯔꯝꯃꯤ꯫ ꯂꯣꯏꯔꯕꯗ ꯃꯆꯥꯒꯤ ꯔꯨꯝꯗ ꯀꯣꯐꯤ ꯄꯤꯔꯝꯂꯒ ꯑꯔꯨꯟꯒꯤ ꯅꯥꯛꯇ ꯂꯥꯛꯏ꯫ ꯁꯥꯟꯇꯤꯅ, "ꯃꯣꯏ ꯕꯕꯥ, ꯀꯣꯐꯤꯁꯦ ꯁꯤꯗ ꯂꯩꯖꯔꯦ꯫" "ꯀꯗꯥꯏ, ꯀꯗꯥꯏ?" ꯍꯥꯏꯔꯒ ꯁꯥꯟꯇꯤꯅ ꯄꯤꯔꯛꯄ ꯀꯣꯐꯤ ꯑꯗꯨ ꯑꯃꯨꯛ ꯑꯃꯨꯛ ꯊꯛꯏ꯫ ꯑꯔꯨꯟ ꯀꯣꯐꯤꯗꯨ ꯊꯝꯃꯒ, "ꯃꯃꯥ, ꯍꯟꯗꯛ ꯃꯔꯛ ꯏꯆꯥꯁꯦ ꯃꯣꯃꯣꯟ ꯃꯤꯅꯣꯛ ꯑꯅꯝꯕ ꯃꯇꯝꯗ ꯑꯗꯨꯝ ꯇꯝꯃꯤꯅꯦ꯫" "ꯍꯣꯏꯅꯦ, ꯃꯣꯏ ꯕꯕꯥ꯫" ꯁꯥꯟꯇꯤ ꯑꯃꯗꯤ ꯑꯔꯨꯟ ꯃꯆꯥꯅ ꯃꯣꯃꯣꯟ ꯃꯤꯅꯣꯛ ꯇꯝꯃꯒ ꯍꯔꯥꯎꯅ ꯂꯩꯔꯒ ꯃꯃꯥ ꯃꯄꯥ ꯑꯅꯤꯗꯨ ꯍꯔꯥꯎꯖꯔꯤꯕꯅꯤ꯫ ꯑꯔꯨꯟꯅ, "ꯃꯃꯥ, ꯏꯆꯥꯊꯣꯏꯍꯣꯏꯒꯤ ꯑꯦꯛꯖꯥꯝꯗꯣ ꯉꯔꯥꯡꯗꯒꯤ ꯍꯧꯕ ꯅꯠꯇ꯭ꯔꯣ?" "ꯍꯣꯏ, ꯃꯣꯏ ꯕꯥ, ꯍꯧꯕꯅꯦ꯫" "ꯑꯣ, ꯑꯗꯨꯗꯤ ꯑꯉꯥꯡꯗꯣ ꯐꯣꯟꯗꯣ ꯌꯥꯝ ꯀꯨꯏꯅ ꯄꯥꯏꯍꯟꯒꯅꯨ, ꯑꯦꯛꯖꯥꯝ ꯃꯌꯥꯅꯤꯅ꯫" "ꯍꯣꯏ, ꯃꯣꯏ ꯕꯕꯥ꯫" "ꯃꯃꯥ, ꯏꯆꯥꯊꯣꯏ ꯂꯥꯏꯔꯤꯛ ꯄꯥꯍꯧꯔꯤꯕ ꯅꯠꯇ꯭ꯔꯣ?" "ꯄꯥꯍꯧꯔꯤꯌꯦ, ꯃꯣꯏ ꯕꯕꯥ꯫ ꯑꯩ ꯏꯆꯥꯊꯣꯏꯒꯤ ꯑꯦꯛꯖꯥꯝ ꯆꯠꯅꯕ ꯆꯥ ꯑꯝꯇ ꯂꯣꯏꯁꯤꯜꯂꯨꯈꯤꯒꯦ꯫" "ꯍꯣꯏ, ꯍꯣꯏ꯫" ꯁꯥꯟꯇꯤ ꯆꯥꯛꯈꯨꯝꯂꯣꯝꯗ ꯆꯠꯈ꯭ꯔꯦ꯫ ꯆꯟꯅ, "ꯃꯥ, ꯑꯩ ꯆꯥꯛ ꯊꯤꯔꯕꯣ?" ꯍꯥꯏꯔꯒ ꯃꯈꯨꯠꯇ ꯆꯟꯅ, "ꯃꯥ, ꯑꯩ ꯆꯥꯛ ꯊꯤꯔꯕꯣ?" ꯍꯥꯏꯔꯒ ꯃꯈꯨꯠꯇ ꯁꯤꯔꯤꯕ ꯘꯔꯤꯗꯨꯗ ꯑꯃꯨꯛ ꯌꯦꯡꯉꯤ꯫ "ꯃꯥ!" ꯁꯥꯟꯇꯤꯅ, "ꯍꯣꯏ, ꯍꯣꯏ, ꯊꯤꯔꯕꯅꯦ, ꯊꯤꯔꯕꯅꯦ꯫ ꯏꯃꯥ ꯊꯥꯡꯗꯣꯛꯄꯤꯔꯛꯑꯒꯦ꯫" "ꯍꯣꯏ, ꯃꯥ꯫" ꯁꯥꯟꯇꯤꯅ, "ꯏꯃꯥꯅꯅꯦ, ꯉꯁꯤꯗꯤ ꯀꯥꯡꯁꯣꯏ ꯑꯣꯏꯅ ꯊꯣꯡꯕꯤꯔꯕꯅꯦ, ꯉꯥ ꯑꯌꯥꯏꯕꯒ ꯊꯥꯛꯑꯒ꯫" ꯆꯥꯛ ꯇꯣꯛꯂ ꯃꯇꯨꯡ ꯆꯦꯟ ꯃꯃꯥꯒꯤ ꯈꯣꯡ ꯁꯣꯛꯂꯒ ꯁ꯭ꯀꯨꯜ ꯆꯠꯅꯕ ꯊꯣꯛꯂꯛꯏ꯫ ꯆꯦꯟꯅ, "ꯄꯥꯕꯨꯡ, ꯆꯠꯂꯁꯦ, ꯄꯨꯡ ꯊꯦꯡꯉꯦ꯫ ꯉꯁꯤꯗꯤ ꯚꯦꯜꯒ ꯇꯥꯔꯝ ꯇꯣꯛꯂꯅꯤ꯫" "ꯍꯣꯏꯁꯦ, ꯍꯣꯏꯁꯦ, ꯂꯥꯛꯑꯣ, ꯂꯥꯛꯑꯣ꯫" ꯁ꯭ꯀꯨꯜ ꯌꯧꯔꯦ꯫ ꯆꯦꯟ ꯍꯥꯏꯕꯒ ꯇꯧꯕꯒ ꯕꯦꯜ ꯇꯥꯔꯝꯂꯦ꯫ ꯑꯗꯨꯕꯨ ꯑꯔꯨꯟꯅ ꯒꯦꯠꯀꯤ ꯑꯣꯖꯥ ꯑꯗꯨꯗ ꯍꯥꯏꯅꯔꯒ ꯆꯪꯍꯜꯂꯛꯏ꯫ ꯃꯇꯝꯗꯤ ꯁꯨꯝ ꯍꯧꯈꯤꯕꯅ ꯀꯅꯥꯁꯨ ꯊꯤꯡꯕ ꯉꯝꯗꯦ꯫ ꯆꯟꯒꯤ ꯑꯦꯛꯖꯥꯝ ꯃꯊꯪ ꯃꯊꯪ ꯇꯧꯈ꯭ꯔꯦ꯫ ꯑꯔꯣꯏꯕ ꯑꯦꯛꯖꯥꯝ ꯅꯨꯃꯤꯠꯇꯨ ꯆꯟ ꯍꯜꯂꯛꯄꯗ ꯃꯥꯒꯤ ꯀꯥꯗ ꯉꯥꯏꯔ ꯂꯩꯔꯝꯕꯗꯨ ꯎꯕꯗ ꯃꯄꯥꯍꯣꯏ ꯂꯥꯛꯄ꯭ꯔꯥ ꯍꯥꯏꯅ ꯌꯦꯡꯖꯩ꯫ ꯑꯗꯨꯕꯨ ꯂꯥꯛꯇꯕꯗꯨꯗ ꯉꯥꯟꯕꯒꯤ ꯅꯥꯛꯇ ꯆꯪꯁꯤꯜꯂꯛꯏ꯫ ꯑꯗꯨꯒ ꯆꯟꯅ, "ꯗꯗꯥ꯫" ꯉꯥꯟꯕꯅ, "ꯍꯥꯎ꯫" "ꯗꯗꯥ, ꯂꯥꯛꯑꯣ ꯆꯠꯂꯁꯦ꯫" "ꯍꯣꯏ, ꯍꯣꯏ꯫ ꯑꯗꯣ ꯑꯦꯛꯖꯥꯝ ꯅꯨꯡꯉꯥꯏꯈꯤꯕ ꯅꯠꯇ꯭ꯔꯣ?" "ꯎꯝ꯫" ꯉꯥꯟꯕꯅ, "ꯃꯔꯝ ꯌꯥꯝ ꯃꯣꯛꯑꯦ ꯑꯩꯒꯤ ꯏꯇꯨꯁꯦ꯫" ꯆꯟ ꯉꯥꯟꯕꯒꯤ ꯊꯕꯥꯛ ꯃꯄꯥꯗ ꯈꯨꯇꯨꯝꯅ ꯁꯨꯔꯒ, "ꯗꯗꯥꯁꯤꯃ꯫" ꯆꯟꯅ, "ꯂꯥꯛꯑꯣ ꯗꯗꯥ, ꯆꯠꯂꯁꯦ꯫ ꯄꯥꯕꯨꯡꯅ ꯑꯩ ꯍꯜꯂꯛꯇ꯭ꯔꯦꯅ ꯍꯥꯏꯔꯝꯃꯅꯤꯕ꯫" ꯉꯥꯟꯕꯁꯨ, "ꯍꯣꯏ, ꯍꯣꯏ, ꯂꯥꯛꯑꯣ, ꯂꯥꯛꯑꯣ꯫" "ꯉꯥꯟꯕ ꯏꯕꯣ, ꯅꯪ ꯂꯛꯀꯤꯗꯤ ꯌꯥꯏꯅꯦ, ꯅꯨꯄꯤ ꯃꯁꯛ ꯐꯖꯕ ꯐꯪꯗꯣꯔꯦꯕ꯫" ꯉꯥꯟꯕꯅ ꯆꯟꯕꯨ ꯌꯨꯝ ꯌꯧꯅꯕ ꯊꯤꯜꯂꯝꯂꯒ ꯃꯥꯁꯨ ꯌꯨꯝꯗ ꯍꯜꯂꯛꯏ꯫ ꯉꯥꯟꯕꯒꯤ ꯃꯃꯥ ꯃꯥꯡꯒꯣꯜꯗ ꯐꯝꯂꯝꯕꯗꯨ ꯎꯕꯗ, "ꯏꯃꯥ!" ꯃꯦꯝꯆꯥꯅ, "ꯍꯥꯎꯅꯦ?" ꯉꯥꯟꯕ, "ꯀꯩꯅꯣ ꯐꯝ ꯂꯩꯔꯝꯃꯤꯁꯤꯅ?" ꯃꯦꯝꯆꯥꯅ, "ꯍꯩꯃꯥ, ꯍꯩꯃꯥ, ꯐꯝꯕꯒꯁꯦ ꯌꯥꯗ꯭ꯔꯕꯣ?" ꯉꯥꯟꯕꯅ, "ꯑꯗꯣ ꯐꯝꯒꯦ ꯍꯥꯏꯔꯁꯨ ꯏꯃꯨꯡꯗ ꯏꯪꯅ ꯆꯤꯛꯅ ꯐꯝꯕ ꯀꯩꯗꯧꯒꯦꯕ?" "ꯏꯆꯥꯗꯤ ꯒ꯭ꯌꯥꯟ ꯌꯥꯝ ꯇꯥꯏꯗ꯫" "ꯏꯃꯥꯁꯤꯗꯤꯕꯀꯣ꯫" "ꯏꯕꯨꯡꯉꯣ, ꯏꯃꯥ ꯋꯥ ꯉꯥꯡꯅꯤꯡꯗꯦꯀꯣ꯫ ꯅꯪꯅ ꯅꯣꯡꯉꯥꯟꯕꯗꯩ ꯌꯨꯝꯗ ꯁꯨꯡꯂꯩ ꯂꯩꯇ꯭ꯔꯤꯁꯦ ꯀꯩ ꯊꯕꯛ ꯂꯩꯒꯦꯕ, ꯍꯥ? ꯍꯥꯏꯌꯨ, ꯍꯥꯏꯌꯨ꯫" ꯉꯥꯟꯕꯅ, "ꯍꯣ, ꯊꯕꯛꯇꯣ ꯂꯩꯇꯤꯌꯦ, ꯏꯇꯨ ꯁꯦꯟꯅꯕ ꯆꯠꯂꯤꯕ꯫" ꯃꯦꯝꯆꯥꯅ, "ꯀꯌꯥꯗ ꯉꯝꯃꯤꯕꯅꯣ ꯌꯦꯡꯉꯨꯅꯦ ꯃꯁꯦ꯫" "ꯏꯃꯥꯅꯦ ꯀꯣ, ꯏꯃꯥ ꯋꯥ ꯌꯥꯝ ꯉꯥꯡꯅꯤꯡꯗꯦ꯫ ꯅꯨꯄꯤꯗꯨ ꯀꯣꯏꯒꯦ ꯍꯥꯏꯔꯁꯨ ꯀꯣꯂꯦꯖ ꯂꯣꯏꯔꯒ ꯀꯣꯏꯌꯨꯀꯣ꯫ ꯏꯃꯥꯅ ꯏꯆꯥꯒꯤ ꯅꯨꯄꯤ ꯍꯥꯏꯅꯔꯕꯅꯤ꯫ ꯀꯣꯂꯦꯖ ꯂꯣꯏꯔꯒ ꯍꯣꯡꯅꯕꯅ ꯈꯟꯅꯔꯕꯅꯤ꯫" ꯃꯦꯝꯆꯥ ꯑꯗꯨ ꯍꯥꯏꯔꯒ ꯆꯪꯈꯤ꯫ ꯉꯥꯟꯕ ꯆꯥꯛꯅ, "ꯏꯃꯥ, ꯅꯪ ꯄꯨꯛꯆꯦꯜꯁꯦ ꯑꯉꯛꯄꯅꯤꯀꯣ꯫ ꯅꯪꯁꯨ ꯅꯨꯄꯤꯅꯤꯀꯣ꯫ ꯅꯨꯄꯤꯒꯤ ꯑꯋꯥꯕ ꯈꯪꯗꯕ꯫ ꯉꯛꯇꯕ ꯉꯝꯗꯦ ꯏꯃꯥꯒꯤ ꯊꯃꯣꯏꯗꯣ꯫ ꯑꯩ ꯇꯁꯦꯡꯅ ꯉꯛꯇꯕ ꯉꯝꯗꯦ꯫" ꯍꯥꯏꯔꯝꯂꯒ ꯃꯥꯁꯨ ꯆꯪꯈꯤ꯫ ꯉꯥꯟꯕ ꯃꯥꯒꯤ ꯀꯥꯗ ꯂꯥꯛꯂꯒ ꯀꯣꯜ ꯇꯧꯁꯤꯜꯂꯤ꯫ "ꯍꯜꯂꯣ, ꯗꯗꯥ꯫" "ꯍꯥꯎꯅꯦ꯫" ꯉꯥꯟꯕ ꯆꯟꯒꯤ ꯈꯣꯟꯖꯦꯜ ꯇꯥꯕꯗ ꯃꯃꯥꯒꯤ ꯁꯞꯇ꯭ꯔꯒ ꯄꯨꯡꯆꯥꯏ꯫ "ꯊꯣꯏ, ꯀꯩꯗꯧꯔꯝꯃꯤꯅꯣ?" "ꯀꯩꯁꯨꯝ ꯇꯧꯗꯦꯗ ꯗꯗꯥ, ꯁꯨꯝ ꯍꯤꯞꯂꯝꯕꯅꯦ꯫ ꯗꯗꯥꯗꯤ?" "ꯊꯣꯏ, ꯑꯩꯗꯤ ꯐꯝꯂꯝꯕꯅꯤꯗ꯫" "ꯑꯣ꯫" ꯉꯥꯟꯕ ꯇꯨꯃꯤꯟꯅ ꯉꯥꯏꯍꯥꯛ ꯂꯩ꯫ ꯆꯟ ꯉꯥꯟꯕꯅ ꯇꯨꯃꯤꯟ ꯂꯩꯈꯤꯕꯗꯨꯗ ꯍꯪꯖꯔꯛꯏ, "ꯗꯗꯥ, ꯀꯩꯅꯣ ꯇꯨꯃꯤꯟꯅ ꯂꯩꯔꯗꯤ ꯗꯗꯥ ꯀꯩꯗꯧꯔꯒꯦ?" "ꯊꯣꯏ, ꯗꯗꯥꯅ ꯅꯪꯕꯨ ꯅꯨꯡꯁꯤꯕꯁꯦ ꯃꯄꯣꯛꯁꯤꯃꯒꯤ ꯃꯤꯑꯣꯏ ꯑꯃꯠꯇꯅ ꯊꯥꯗꯠꯄ ꯉꯝꯂꯣꯏꯌꯦ꯫ ꯊꯥꯗꯠꯄꯁꯨ ꯌꯥꯔꯣꯏ꯫ ꯑꯩꯅ ꯍꯤꯡꯂꯤꯈꯩꯗꯤ ꯗꯗꯥ ꯈꯛꯇꯤ ꯊꯣꯏꯒꯤ ꯑꯣꯏꯅꯤꯌꯦ꯫ ꯀꯅꯥꯝꯇꯅ ꯑꯣꯏꯕ ꯌꯥꯔꯣꯏ꯫ ꯊꯣꯏꯗꯤ ꯗꯗꯥ ꯈꯛꯀꯤꯅꯦ꯫" ꯆꯟ ꯉꯥꯟꯕꯅ ꯉꯁꯤ ꯍꯥꯏꯔꯛꯂꯤꯕ ꯃꯌꯥꯝꯗꯨ ꯇꯥꯕꯗ ꯉꯛꯄꯗꯤ ꯐꯥꯎꯏ, ꯑꯗꯨꯕꯨ ꯍꯪꯗꯦ꯫ ꯉꯥꯟꯕꯗꯤ ꯋꯥ ꯃꯈꯥ ꯇꯥꯔꯛꯏ꯫ "ꯊꯣꯏ, ꯅꯪꯁꯦ ꯑꯩꯒꯤ ꯅꯨꯡꯁꯤꯕꯤꯅꯦ꯫ ꯅꯪꯕꯨ ꯑꯩꯅ ꯊꯃꯣꯏ ꯁꯦꯡꯅ ꯅꯨꯡꯁꯤꯈꯤꯕꯅ ꯅꯨꯃꯤꯠꯇꯨꯗꯩ ꯑꯩ ꯅꯪꯕꯨ ꯅꯨꯡꯁꯤꯈꯤꯕꯅꯦ꯫ ꯃꯇꯝ ꯄꯨꯝꯕꯗ ꯅꯨꯡꯁꯤꯈꯤꯅꯤ꯫ ꯑꯩꯈꯣꯏ ꯑꯅꯤꯒꯤ ꯃꯔꯤꯗ ꯀꯅꯥꯝꯇꯅꯁꯨ ꯊꯥꯗꯠꯄ ꯉꯝꯂꯣꯏ꯫ ꯊꯣꯏꯒꯤꯗꯃꯛ ꯗꯗꯥ ꯂꯩꯔꯤ꯫" ꯆꯟ ꯋꯥ ꯉꯥꯡꯒꯦ ꯇꯧꯏ, ꯑꯗꯨꯕꯨ ꯉꯥꯟꯕꯅ ꯍꯦꯛ ꯃꯔꯛ ꯊꯠꯂꯛꯏ꯫ "ꯑꯗꯨꯕꯨ ꯉꯥꯟꯕ ꯑꯩꯒꯤ ꯅꯨꯡꯁꯤꯕꯤꯗꯤ ꯆꯟ ꯈꯛꯀꯤꯅꯦ꯫ ꯂꯝꯂꯥꯟꯕꯤ ꯀꯅꯥꯝꯇꯅ ꯃꯍꯨꯠ ꯁꯤꯟꯍꯟꯕ ꯌꯥꯔꯣꯏ꯫ ꯁꯤꯟꯍꯜꯂꯗꯤ ꯑꯩ ꯊꯃꯣꯏꯁꯦ ꯃꯆꯦꯠ ꯃꯆꯦꯠ ꯇꯥꯅ ꯀꯥꯏꯕ ꯑꯣꯏꯁꯅꯨ ꯄꯨꯟꯁꯤꯒꯤ꯫ ꯄꯨꯟꯁꯤꯒꯤꯁꯨ ꯑꯩ ꯌꯨꯝ ꯄꯥꯜꯂꯣꯏꯌꯦ꯫" ꯆꯟꯒꯤ ꯊꯃꯣꯏ ꯄꯦꯜꯂꯝꯃꯤ ꯃꯥꯒꯤ ꯗꯗꯥꯅ ꯑꯁꯨꯝꯅ ꯃꯥꯒꯤꯗꯃꯛꯇ ꯋꯥꯕꯤꯕꯁꯦ꯫ "ꯗꯗꯥ꯫" "ꯍꯥꯎꯅꯦ꯫" "ꯑꯁꯦꯡꯕ ꯍꯥꯏꯌꯣ, ꯗꯗꯥꯅ ꯉꯁꯤ ꯀꯩꯗꯧꯔꯒꯦ? ꯁꯦꯡꯅ ꯍꯥꯏꯌꯣ꯫" "ꯀꯅꯥꯝ ꯀꯩꯝ ꯍꯥꯏꯗꯤꯌꯦ ꯊꯣꯏ꯫" "ꯗꯗꯥ, ꯅꯪ ꯑꯩꯉꯣꯟꯗ ꯋꯥ ꯂꯣꯠꯂꯒꯦ ꯍꯥꯏꯅ ꯈꯜꯂꯕꯣ?" ꯉꯥꯟꯕ ꯆꯟꯅ ꯅꯨꯡꯉꯥꯏꯇꯅ ꯍꯥꯏꯔꯛꯄꯗꯨ ꯎꯕꯗ ꯃꯊ꯭ꯋꯥꯏ ꯋꯥꯖꯔꯝꯃꯤ꯫ ꯉꯥꯟꯕ ꯅꯨꯡꯉꯥꯏꯇꯅ, "ꯊꯣꯏ꯫" ꯆꯟ ꯈꯨꯝꯗꯦ꯫ "ꯊꯣꯏ, ꯑꯩ ꯍꯥꯏꯔꯒꯦꯁꯦ ꯂꯣꯏꯅ꯫ ꯑꯩ ꯄꯨꯝꯅꯃꯛ ꯍꯥꯏꯔꯒꯦꯁꯦ꯫" ꯉꯥꯟꯕ ꯃꯃꯥꯅ ꯉꯁꯥꯏ ꯆꯟ ꯃꯈꯣꯏ ꯑꯅꯤ ꯅꯨꯡꯁꯤꯅꯕ ꯌꯥꯔꯣꯏ ꯍꯥꯏꯕꯗꯨ ꯆꯟꯗ ꯍꯥꯏꯔꯝꯃꯤ꯫ ꯆꯟ ꯀꯞꯀꯗ꯭ꯔꯥ ꯍꯥꯏꯔꯒ ꯅꯣꯛꯊꯣꯔꯛꯂꯦ꯫ ꯉꯥꯟꯕ ꯌꯥꯝ ꯉꯛꯅ, "ꯊꯣꯏ꯫" ꯆꯟ, "ꯍꯥꯎ꯫" "ꯀꯩ ꯍꯥꯏꯒꯦꯗ? ꯍꯥꯎ꯫" ꯉꯥꯟꯕꯅ, "ꯅꯪ ꯀꯩꯗꯧꯔꯒꯦ?" ꯆꯟ ꯑꯃꯨꯛ ꯀꯞꯊꯣꯔꯛꯂꯦ꯫ "ꯗꯗꯥ, ꯑꯩ ꯗꯗꯥꯕꯨꯗꯤ ꯅꯨꯡꯁꯤꯌꯦ꯫